ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯌꯨꯝꯂꯣꯟꯅꯕ ꯂꯩꯕꯥꯛ ꯃ꯭ꯌꯥꯟꯃꯥꯔ ꯍꯧꯖꯤꯛ ꯌꯥꯝꯅ ꯑꯔꯨꯕ ꯐꯤꯕꯝ ꯑꯃꯗ ꯂꯩꯔꯤ꯫ ꯃꯤꯂꯤꯇꯔꯤ ꯖꯨꯟꯇꯥꯒꯤ ꯃꯥꯌꯣꯛꯇ ꯂꯩꯕ ꯄ꯭ꯔꯣ ꯗꯦꯃꯣꯀ꯭ꯔꯦꯁꯤ ꯐꯣꯔꯁꯁꯤꯡꯅ 27 ꯑꯣꯛꯇꯣꯕꯔ 2023ꯗ ꯖꯨꯟꯇꯥꯒꯤ ꯃꯥꯌꯣꯛꯇ ꯑꯣꯄꯔꯦꯁꯟ ꯂꯣꯟꯆ ꯇꯧꯈꯤ꯫ ꯃꯁꯤꯗꯒꯤ ꯔꯦꯕꯦꯜ ꯒ꯭ꯔꯨꯞꯁꯤꯡꯅ ꯃ꯭ꯌꯥꯟꯃꯥꯔ ꯑꯥꯔꯃꯤꯕꯨ ꯇꯥꯔꯒꯦꯠ ꯂꯦꯞꯇꯅ ꯇꯧꯔꯛꯂꯤ꯫ ꯖꯨꯟꯇꯥꯒꯤ ꯃꯥꯌꯣꯛꯇ ꯑꯣꯄꯔꯦꯁꯟ ꯂꯣꯟꯆ ꯇꯧꯈꯤꯕ ꯃꯇꯨꯡꯗꯒꯤ ꯃ꯭ꯌꯥꯟꯃꯥꯔ ꯁꯤꯚꯤꯜ ꯋꯥꯔꯒꯤ ꯈꯨꯕꯥꯝꯅꯨꯡꯗ ꯇꯥꯔꯤ꯫ ꯑꯣꯄꯔꯦꯁꯟ ꯑꯁꯤꯗ ꯄꯤꯄꯜꯁ ꯗꯤꯐꯦꯟꯁ ꯐꯣꯔꯁ, PDFꯀꯤ ꯃꯅꯨꯡ ꯆꯟꯕ ꯃ꯭ꯌꯥꯟꯃꯥꯔꯒꯤ ꯔꯦꯕꯦꯜ ꯒ꯭ꯔꯨꯞ ꯑꯍꯨꯝ ꯑꯃꯠꯇ ꯑꯣꯏꯅ ꯄꯨꯟꯂꯤ꯫ ꯃꯁꯤꯕꯨ ꯕ꯭ꯔꯗꯔꯍꯨꯗ ꯑꯦꯂꯥꯌꯟꯁ ꯍꯥꯏꯅꯁꯨ ꯈꯪꯅꯩ꯫ ꯒ꯭ꯔꯨꯞ ꯑꯍꯨꯝ ꯑꯁꯤ ꯑꯔꯥꯀꯥꯟ army, AA, Myanmar national defence alliance army, MNDAA, ꯑꯃꯗꯤ ꯇꯥꯑꯥꯡ ꯅꯦꯁꯅꯦꯜ ꯂꯤꯕꯔꯦꯁꯟ ꯑꯥꯔꯃꯤ, TNLAꯅꯤ꯫ Myanmar national democratic alliance army group ꯑꯍꯨꯝ ꯑꯁꯤꯗꯒꯤ ꯈ꯭ꯋꯥꯏꯗꯒꯤ ꯄꯥꯋꯔꯐꯨꯜ ꯑꯣꯏ꯫ ꯑꯣꯄꯔꯦꯁꯟ ꯑꯁꯤ ꯃꯍꯥꯛꯅ ꯂꯤꯗ ꯇꯧꯔꯤ꯫ ꯑꯗꯨꯒ ꯑꯅꯤꯁꯨꯕꯗ ꯔꯥꯈꯥꯏꯟ ꯁ꯭ꯇꯦꯠꯇ ꯑꯦꯛꯇꯤꯚ ꯑꯣꯏꯔꯤꯕ ꯑꯔꯥꯀꯥꯟ ꯑꯥꯔꯃꯤꯅꯤ꯫ ꯃꯁꯤ ꯌꯨꯅꯥꯏꯇꯦꯗ ꯂꯤꯒ ꯑꯣꯐ ꯑꯔꯥꯀꯥꯟ, ULAꯒꯤ ꯃꯤꯂꯤꯇꯔꯤ ꯋꯤꯡꯅꯤ꯫ ꯑꯍꯨꯝꯁꯨꯕ TNLA, ꯄꯂꯥꯎꯡ ꯁ꯭ꯇꯦꯠ ꯂꯤꯕꯔꯦꯁꯟ ꯐ꯭ꯔꯟꯠ, PSLFꯀꯤ ꯃꯤꯂꯤꯇꯔꯤ ꯋꯤꯡꯅꯤ꯫ 2005ꯇ ꯁꯔꯀꯥꯔꯒ ꯑꯦꯒ꯭ꯔꯤꯃꯦꯟꯠꯀꯤ ꯃꯇꯨꯡꯗ TNLA ꯀꯥꯏꯊꯈꯤ, ꯑꯗꯨꯕꯨ 2011ꯗ ꯑꯃꯨꯛ ꯍꯟꯅ ꯁꯦꯝꯈꯤ꯫ ꯃ꯭ꯌꯥꯟꯃꯥꯔ ꯚꯥꯔꯠꯀꯤ ꯅꯣꯔꯊ ꯏꯁ꯭ꯠ ꯁ꯭ꯇꯦꯠꯁꯤꯡ ꯅꯥꯒꯥꯂꯦꯟ, ꯃꯅꯤꯄꯨꯔ ꯌꯥꯎꯅ ꯀꯤꯂꯣꯃꯤꯇꯔ 1,640ꯒꯤ ꯕꯣꯔꯗꯔ ꯁꯝꯅꯔꯤ꯫ ꯃ꯭ꯌꯥꯟꯃꯥꯔꯗ 2021ꯗ ꯃꯤꯂꯤꯇꯔꯤ ꯔꯦꯖꯤꯝ ꯆꯦꯟꯖꯀꯤ ꯃꯇꯨꯡꯗꯒꯤ ꯗꯦꯃꯣꯀ꯭ꯔꯦꯁꯤ ꯍꯜꯂꯛꯅꯕ ꯄꯥꯛ ꯆꯥꯎꯅ ꯗꯤꯃꯥꯟ ꯇꯧꯅꯔꯛꯂꯤ꯫ ꯃ꯭ꯌꯥꯟꯃꯥꯔ ꯑꯥꯔꯃꯤ ꯃꯍꯥꯛꯀꯤ ꯃꯥꯌꯣꯛꯇ ꯂꯩꯕꯁꯤꯡ ꯑꯃꯗꯤ ꯔꯨꯂꯤꯡ ꯒꯣꯔꯃꯦꯟꯠꯀꯤ ꯃꯥꯌꯣꯛꯇ ꯈꯨꯠꯂꯥꯏ ꯄꯥꯏꯗꯨꯅ ꯂꯥꯟ ꯍꯧꯔꯤꯕ ꯃꯤꯁꯤꯡꯒꯤ ꯃꯥꯌꯣꯛꯇ ꯑꯦꯌꯔ ꯁ꯭ꯇ꯭ꯔꯥꯏꯛ ꯇꯧꯔꯤ꯫ ꯃ꯭ꯌꯥꯟꯃꯥꯔꯗ ꯔꯦꯕꯦꯜ ꯒ꯭ꯔꯨꯞꯁꯤꯡꯒꯤ ꯄ꯭ꯔꯣ ꯗꯦꯃꯣꯀ꯭ꯔꯦꯁꯤ ꯐꯣꯔꯁꯦꯁꯁꯤꯡꯒꯤ ꯑꯣꯄꯔꯦꯁꯟ ꯑꯁꯤꯒꯤ ꯄꯥꯟꯗꯝ ꯃꯐꯝ ꯑꯁꯤꯗ ꯂꯩꯔꯤꯕ ꯃꯤꯂꯤꯇꯔꯤ ꯔꯦꯖꯤꯝꯒ ꯃꯥꯌꯣꯛꯅꯕꯅꯤ꯫ ꯕ꯭ꯔꯗꯔꯍꯨꯗ ꯑꯦꯂꯥꯌꯟꯁꯀꯤ ꯃꯤꯡꯗ ꯁꯦꯝꯂꯤꯕ ꯔꯦꯕꯦꯜ ꯑꯦꯂꯥꯌꯟꯁ ꯑꯁꯤ ꯃ꯭ꯌꯥꯟꯃꯥꯔꯒꯤ ꯅꯣꯔꯗꯔꯟ ꯑꯦꯔꯤꯌꯥ ꯁꯥꯟ ꯄ꯭ꯔꯣꯚꯤꯟꯁꯇꯒꯤ ꯑꯥꯔꯃꯤ ꯑꯃꯗꯤ ꯃꯍꯥꯛꯀꯤ ꯃꯇꯦꯡ ꯄꯥꯡꯂꯤꯕ ꯑꯣꯔꯒꯅꯥꯏꯖꯦꯁꯟꯁꯤꯡꯕꯨ ꯇꯛꯊꯣꯛꯄꯅꯤ꯫ ꯄ꯭ꯔꯣꯚꯤꯟꯁ ꯑꯁꯤ ꯃ꯭ꯌꯥꯟꯃꯥꯔ ꯆꯥꯏꯅꯥꯒꯤ ꯃꯅꯥꯛꯇ ꯂꯩ꯫ 27 ꯑꯣꯛꯇꯣꯕꯔ 2023ꯗ ꯑꯦꯂꯥꯌꯟꯁ ꯑꯁꯤꯅ ꯁ꯭ꯇꯦꯠꯃꯦꯟꯠ ꯊꯣꯛꯇꯨꯅ ꯍꯥꯏꯈꯤ, ꯃꯍꯥꯛꯀꯤ ꯑꯣꯄꯔꯦꯁꯟ ꯑꯁꯤꯒꯤ ꯄꯥꯟꯗꯝ ꯁꯤꯇꯤꯖꯟꯁꯤꯡꯕꯨ ꯀꯟꯕ, ꯃꯁꯥꯕꯨ ꯉꯥꯛꯆꯕ, ꯑꯦꯔꯤꯌꯥ ꯑꯁꯤꯗ ꯀꯟꯇ꯭ꯔꯣꯜ ꯄꯥꯏꯁꯤꯟꯕ ꯑꯃꯗꯤ ꯃ꯭ꯌꯥꯟꯃꯥꯔ ꯑꯥꯔꯃꯤꯒꯤ ꯑꯦꯇꯦꯛ ꯑꯃꯗꯤ ꯑꯦꯌꯔ ꯁ꯭ꯇ꯭ꯔꯥꯏꯛꯀꯤ ꯄꯥꯎꯈꯨꯝ ꯄꯤꯕꯅꯤ꯫ ꯁ꯭ꯇꯦꯠꯃꯦꯟꯠ ꯑꯗꯨꯗ ꯃꯁꯤꯁꯨ ꯍꯥꯏꯈꯤ, ꯃꯤꯂꯤꯇꯔꯤ ꯔꯦꯖꯤꯝꯕꯨ ꯃꯄꯨꯡ ꯐꯥꯅ ꯇꯛꯊꯣꯛꯀꯅꯤ, ꯃꯁꯤ ꯃ꯭ꯌꯥꯟꯃꯥꯔꯒꯤ ꯃꯤꯁꯤꯡꯒꯤꯁꯨ ꯑꯄꯥꯝꯕꯅꯤ꯫ ꯃ꯭ꯌꯥꯟꯃꯥꯔꯗ ꯖꯨꯟꯇꯥꯒꯤ ꯃꯥꯌꯣꯛꯇ ꯆꯠꯊꯔꯛꯂꯤꯕ ꯑꯣꯄꯔꯦꯁꯟ ꯑꯁꯤꯗ ꯂꯩꯕꯥꯛꯀꯤ ꯑꯇꯣꯞꯄ ꯔꯦꯕꯦꯜ ꯒ꯭ꯔꯨꯞꯁꯤꯡꯅ ꯑꯃꯠꯇ ꯑꯣꯏꯅ ꯄꯨꯟꯗꯨꯅ ꯁꯔꯨꯛ ꯌꯥꯔꯤ꯫ ꯇꯣꯉꯥꯟ ꯇꯣꯉꯥꯟꯕ ꯏꯊꯅꯤꯛ ꯒ꯭ꯔꯨꯞꯁꯤꯡꯒꯤ ꯏꯟꯁꯔꯖꯦꯟ ꯒ꯭ꯔꯨꯞꯁꯤꯡꯅ ꯑꯃꯠꯇ ꯑꯣꯏꯅ ꯄꯨꯟꯗꯨꯅ ꯖꯨꯟꯇꯥꯒꯤ ꯃꯥꯌꯣꯛꯇ ꯂꯥꯟ ꯍꯧꯔꯤꯕ ꯑꯁꯤ ꯃ꯭ꯌꯥꯟꯃꯥꯔꯒꯤ ꯇ꯭ꯔꯣꯕꯜ ꯍꯤꯁꯇ꯭ꯔꯤꯗ ꯑꯇꯥꯡꯕ ꯄꯨꯡꯐꯝꯁꯤꯡꯒꯤ ꯃꯅꯨꯡꯗ ꯑꯃ ꯑꯣꯏꯔꯝꯒꯅꯤ꯫ People's Defence Force, PDF, militia group ꯑꯁꯤ ꯅꯦꯁꯅꯦꯜ ꯌꯨꯅꯤꯇꯤ ꯒꯚꯔꯟꯃꯦꯟꯠ, NUGꯒꯤ ꯁꯦꯗꯣꯗꯒꯤ ꯊꯣꯔꯛꯇꯨꯅ ꯂꯥꯟꯐꯝ ꯑꯁꯤꯗ ꯌꯥꯎꯁꯤꯟꯈꯤ꯫ NUG ꯑꯃꯦꯔꯤꯀꯥꯒꯤ ꯀꯝꯄ꯭ꯂꯤꯠ ꯁꯄꯣꯔꯠ ꯐꯪꯂꯤ ꯑꯃꯗꯤ ꯃꯁꯤꯒꯤ ꯑꯣꯐꯤꯁ ꯋꯥꯁꯤꯡꯇꯟ DCꯗ ꯋꯥꯏꯠ ꯍꯥꯎꯁꯇꯒꯤ ꯈꯔ ꯂꯥꯞꯄ ꯃꯐꯝꯗ ꯂꯩ꯫ NUGꯅ Rigorous Military Accountability Act 2022, Burma ꯑꯦꯛꯀꯤ ꯃꯇꯨꯡ ꯏꯟꯅ ꯕꯔꯃꯥ ꯑꯃꯠꯇ ꯑꯣꯏꯕꯗ ꯇꯔꯥꯝꯅ ꯑꯣꯛꯂꯤ꯫ ꯑꯗꯨꯕꯨ ꯃꯁꯤ ꯖꯨꯟꯇꯥꯅ ꯃ꯭ꯌꯥꯟꯃꯥꯔꯒꯤꯗꯃꯛ ꯔꯤꯖꯦꯛ ꯇꯧꯈꯤ꯫ ꯑꯦꯛ ꯑꯁꯤ ꯍꯧꯈꯤꯕ ꯆꯍꯤ ꯑꯁꯤꯗ ꯌꯨꯅꯥꯏꯇꯦꯗ ꯁ꯭ꯇꯦꯠ ꯁꯤꯅꯦꯠꯅ ꯅꯦꯁꯅꯦꯜ ꯗꯤꯐꯦꯟꯁ ꯑꯣꯊꯣꯔꯥꯏꯖꯦꯁꯟ ꯑꯦꯛ, NDAAꯒꯤ ꯁꯔꯨꯛ ꯑꯃ ꯑꯣꯏꯅ ꯄꯥꯁ ꯇꯧꯈꯤ꯫ ꯃꯁꯤꯅ ꯖꯨꯟꯇꯥꯒꯤ ꯃꯥꯌꯣꯛꯇ ꯂꯩꯕ NUG ꯑꯃꯗꯤ ꯑꯇꯣꯞꯄ ꯏꯊꯅꯤꯛ ꯐꯣꯔꯁꯁꯤꯡꯕꯨ ꯁꯄꯣꯔꯠ ꯇꯧꯕꯒꯤ ꯄꯔꯃꯤꯁꯟ ꯄꯤꯈꯤ, ꯑꯗꯨꯒ ꯖꯨꯟꯇꯥꯅ ꯈꯨꯠꯁꯨ ꯈꯨꯠꯂꯥꯏ ꯑꯃꯗꯤ ꯏꯟꯇꯔꯅꯦꯁꯅꯦꯜ ꯂꯤꯒꯦꯂꯤꯇꯤ ꯐꯪꯂꯤꯕ ꯑꯁꯤꯕꯨ ꯊꯤꯡꯖꯤꯟꯈꯤ꯫ ꯑꯗꯨꯕꯨ ꯋꯦꯁꯇꯔꯟ ꯄꯣꯂꯤꯁꯤꯁꯤꯡꯅ ꯃ꯭ꯌꯥꯟꯃꯥꯔꯕꯨ ꯁꯄꯣꯔꯠꯀꯤꯗꯃꯛ ꯆꯥꯏꯅꯥ ꯑꯃꯗꯤ ꯔꯁꯤꯌꯥꯔꯣꯝꯗ ꯌꯦꯡꯅꯅꯕ ꯏꯟꯀꯔꯦꯖ ꯇꯧꯈꯤ꯫ PDFꯅ ꯁꯄꯣꯔꯠ ꯇꯧꯗꯨꯅ 7 ꯅꯕꯦꯝꯕꯔ 2023ꯗ ꯆꯤꯟ ꯁ꯭ꯇꯦꯠ ꯑꯃꯗꯤ ꯁꯥꯏꯒꯥꯡ ꯗꯤꯕꯤꯖꯟꯗ ꯑꯦꯛꯇꯤꯚ ꯑꯣꯏꯔꯤꯕ ꯆꯤꯟ ꯅꯦꯁꯅꯦꯜ ꯑꯥꯔꯃꯤ, CNAꯅ ꯚꯥꯔꯠ ꯕꯣꯔꯗꯔꯒꯤ ꯃꯅꯥꯛ ꯅꯛꯄ ꯃꯔꯨꯑꯣꯏꯕ ꯃꯤꯂꯤꯇꯔꯤ ꯄꯣꯁꯠꯁꯤꯡ ꯑꯃꯗꯤ ꯇꯥꯎꯟꯁꯤꯡꯕꯨ ꯀꯦꯞꯆꯔ ꯇꯧꯈꯤ꯫ ꯃꯔꯨꯑꯣꯏꯅ ꯇ꯭ꯔꯦꯗ ꯔꯨꯠ ꯀꯥꯂꯦ ꯇꯃꯨ ꯔꯣꯗꯇ ꯂꯩꯕ ꯈꯝꯄꯥꯠ ꯁꯍꯔ ꯑꯃꯗꯤ ꯁꯥꯏꯒꯥꯡ ꯔꯤꯖꯟꯗ ꯂꯩꯕ ꯈꯝꯄꯥꯠ ꯄꯨꯂꯤꯁ ꯁ꯭ꯇꯦꯁꯟ ꯈ꯭ꯋꯥꯏꯗꯒꯤ ꯍꯥꯟꯅ ꯇꯨꯈꯤ꯫ ꯐꯂꯝ ꯗꯤꯁꯇ꯭ꯔꯤꯛꯀꯤ ꯕꯣꯔꯗꯔ ꯇꯥꯎꯟ ꯔꯤꯈꯥꯕꯗꯥꯔꯁꯨ CNAꯅ ꯀꯦꯞꯆꯔ ꯇꯧꯈꯤ꯫ ꯃꯁꯤ ꯆꯤꯟ ꯅꯦꯁꯅꯦꯜ ꯐꯣꯔꯁ, CNFꯅ ꯀꯟꯇ꯭ꯔꯣꯜ ꯇꯧꯕ ꯆꯤꯟ ꯁ꯭ꯇꯦꯠꯀꯤ ꯑꯍꯥꯟꯕ ꯇꯥꯎꯟꯅꯤ꯫ ꯔꯤꯈꯥꯕꯗꯥꯔ ꯃꯤꯖꯣꯔꯥꯝꯒꯤ ꯖꯣꯈꯥꯕꯊꯔ ꯁꯍꯔꯗꯒꯤ ꯈꯔ ꯂꯥꯞꯄ ꯃꯐꯝꯗ ꯂꯩ ꯑꯃꯗꯤ ꯚꯥꯔꯠ ꯑꯃꯗꯤ ꯃ꯭ꯌꯥꯟꯃꯥꯔꯒꯤ ꯃꯔꯛꯇ ꯂꯩꯕ ꯇꯨ ꯂꯦꯟ ꯕꯣꯔꯗꯔ ꯀ꯭ꯔꯣꯁꯤꯡꯒꯤ ꯃꯅꯨꯡꯗ ꯑꯃꯅꯤ꯫ ꯔꯦꯕꯦꯜꯁꯤꯡꯅ ꯃꯥꯏ ꯄꯥꯛꯈꯤꯕꯒꯤ ꯑꯦꯅꯥꯎꯟꯁꯃꯦꯟꯠ ꯇꯧꯈꯤꯕꯗ CNAꯅ ꯕꯣꯔꯗꯔ ꯀ꯭ꯔꯣꯁꯤꯡꯗ ꯐꯤꯔꯥꯜ ꯄꯥꯏꯍꯟꯈꯤ꯫ ꯀꯦꯞꯆꯔ ꯇꯧꯈꯤꯕ ꯇꯥꯎꯟ, ꯃꯤꯂꯤꯇꯔꯤ ꯏꯟꯁꯇꯣꯂꯦꯁꯟꯁꯤꯡ ꯑꯃꯗꯤ ꯆꯤꯟ ꯁ꯭ꯇꯦꯠꯇ ꯂꯩꯕ ꯃꯤꯂꯤꯇꯔꯤ ꯀꯦꯝꯞꯁꯤꯡ ꯑꯁꯤꯒꯤꯗꯃꯛ ꯏꯟꯁꯔꯖꯦꯟ 80ꯒꯤ ꯒ꯭ꯔꯨꯞ ꯑꯃꯒꯤ ꯗꯔꯀꯥꯔ ꯑꯣꯏꯈꯤ꯫ ꯃꯁꯤꯒꯤ ꯃꯅꯨꯡꯗ ꯒ꯭ꯔꯨꯞ ꯀꯌꯥꯗꯤ ꯃꯤꯖꯣꯔꯥꯝ ꯕꯣꯔꯗꯔꯗ ꯑꯦꯛꯇꯤꯚ ꯑꯣꯏ꯫ ꯆꯤꯟ ꯁ꯭ꯇꯦꯠꯇ ꯇꯧꯈꯤꯕ ꯑꯦꯇꯦꯛ ꯑꯁꯤꯒꯤ ꯔꯤꯖꯜ ꯑꯣꯏꯅ ꯖꯨꯟꯇꯥꯒꯤ ꯃꯤꯂꯤꯇꯔꯤ 75 ꯃꯤꯖꯣꯔꯥꯝꯗ ꯆꯪꯖꯐꯝ ꯂꯧꯕ ꯇꯥꯈꯤ꯫ ꯑꯗꯨꯕꯨ ꯃꯈꯣꯏ ꯀꯣꯟꯅ ꯃ꯭ꯌꯥꯟꯃꯥꯔꯗ ꯍꯜꯍꯟꯈꯤ꯫ ꯑꯦꯔꯤꯌꯥ ꯑꯁꯤꯗ ꯔꯦꯕꯦꯜ ꯒ꯭ꯔꯨꯞꯁꯤꯡꯅ ꯀꯦꯞꯆꯔ ꯇꯧꯈꯤꯕ ꯍꯞꯇꯥ ꯑꯃꯒꯤ ꯃꯅꯨꯡꯗ ꯖꯨꯟꯇꯥ ꯑꯥꯔꯃꯤꯗ ꯅꯠꯇꯅ ꯃꯤꯆꯝ ꯃꯤꯌꯥꯝ 2000ꯗꯒꯤ ꯍꯦꯟꯕꯁꯤꯡ ꯚꯥꯔꯠꯇ ꯆꯪꯂꯛꯈꯤ꯫ ꯃ꯭ꯌꯥꯟꯃꯥꯔꯗ ꯃꯤꯂꯤꯇꯔꯤ ꯔꯦꯖꯤꯝ ꯆꯦꯟꯖꯀꯤ ꯃꯇꯨꯡ ꯐꯦꯕ꯭ꯔꯨꯋꯥꯔꯤ 2021ꯗꯒꯤ 31,000 ꯍꯦꯟꯕ ꯃ꯭ꯌꯥꯟꯃꯥꯔ ꯁꯤꯇꯤꯖꯟꯁꯤꯡꯅ ꯃꯤꯖꯣꯔꯥꯝꯗ ꯆꯪꯖꯐꯝ ꯂꯧꯔꯛꯂꯤ꯫ ꯃ꯭ꯌꯥꯟꯃꯥꯔꯒꯤ ꯏꯁꯨ ꯑꯁꯤꯗ ꯚꯥꯔꯠ ꯁꯔꯀꯥꯔꯒꯤ ꯁ꯭ꯇꯦꯟ ꯃꯌꯦꯛ ꯏꯁꯦꯡ ꯁꯦꯡꯗꯕ ꯎꯔꯤ꯫ ꯚꯥꯔꯠ ꯁꯔꯀꯥꯔ ꯃ꯭ꯌꯥꯟꯃꯥꯔꯗ ꯗꯦꯃꯣꯀ꯭ꯔꯦꯁꯤ ꯍꯜꯂꯛꯄꯗꯤ ꯄꯥꯝꯃꯤ, ꯑꯗꯨꯕꯨ ꯁꯦꯀ꯭ꯌꯨꯔꯤꯇꯤ ꯏꯁꯨꯕꯨ ꯌꯦꯡꯗꯨꯅ ꯖꯨꯟꯇꯥ ꯒꯣꯔꯃꯦꯟꯕꯨꯁꯨ ꯁꯄꯣꯔꯠ ꯇꯧꯔꯤ꯫ ꯃ꯭ꯌꯥꯟꯃꯥꯔꯒꯤ ꯏꯟꯇꯔꯅꯦꯜ ꯃꯦꯇꯔꯗ ꯚꯥꯔꯠꯅ ꯈꯨꯠ ꯊꯤꯡꯖꯤꯟꯗꯅ ꯂꯩꯕꯥꯛ ꯑꯁꯤꯒꯤ ꯒꯣꯔꯃꯦꯟ, ꯍꯥꯏꯕꯗꯤ ꯖꯨꯟꯇꯥꯒ ꯃꯔꯤ ꯊꯝꯂꯤ꯫ ꯃ꯭ꯌꯥꯟꯃꯥꯔꯗ ꯃꯤꯂꯤꯇꯔꯤ ꯒꯣꯔꯃꯦꯟꯅꯤ ꯍꯥꯏꯅ ꯃꯔꯤ ꯇꯠꯅꯕ ꯇꯧꯗꯦ꯫ ꯅꯦꯁꯅꯦꯜ ꯏꯟꯇꯔꯦꯁꯇ ꯗꯔꯀꯥꯔ ꯑꯣꯏꯕ ꯍꯤꯔꯝꯁꯤꯡꯗ ꯑꯗꯨꯃꯛ ꯈꯨꯠꯁꯝꯅꯔꯤ꯫ ꯚꯥꯔꯠꯅ ꯃ꯭ꯌꯥꯟꯃꯥꯔꯒ ꯂꯣꯏꯅꯅ ꯗꯦꯕꯂꯞꯃꯦꯟꯒꯤ ꯊꯕꯛꯁꯤꯡꯒ ꯃꯔꯤ ꯂꯩꯅꯕ ꯄ꯭ꯔꯣꯖꯦꯛ ꯀꯌꯥ ꯊꯕꯛ ꯇꯧꯔꯤ꯫ ꯃꯁꯤꯒꯤ ꯃꯅꯨꯡꯗ ꯏꯟꯗꯤꯌꯥ ꯃ꯭ꯌꯥꯟꯃꯥꯔ ꯊꯥꯏꯂꯦꯟ ꯇ꯭ꯔꯥꯏꯂꯤꯇꯔꯦꯜ ꯍꯥꯏꯋꯦ ꯑꯃꯗꯤ ꯀꯥꯂꯥꯗꯥꯟ ꯃꯜꯇꯤ ꯃꯣꯗꯜ ꯇ꯭ꯔꯥꯟꯖꯤꯠ ꯇ꯭ꯔꯥꯟꯁꯄꯣꯔꯠ ꯅꯦꯠꯋꯥꯔꯛꯀ ꯂꯣꯏꯅꯅ ꯁꯤꯠꯋꯦ ꯑꯥꯏꯂꯦꯟ ꯋꯥꯇꯔ ꯄꯣꯔꯠꯇ ꯁ꯭ꯄꯦꯁꯦꯜ ꯏꯀꯣꯅꯣꯃꯤꯛ ꯖꯣꯟ ꯁꯦꯝꯕꯒꯤ ꯄ꯭ꯂꯥꯟ ꯌꯥꯎꯔꯤ꯫ ꯃꯁꯤꯗ ꯀꯟꯇ꯭ꯔꯣꯚꯔꯁꯤ ꯑꯣꯏꯗꯕꯁꯨ ꯅꯠꯇꯦ꯫ ꯚꯥꯔꯠꯅ ꯃ꯭ꯌꯥꯟꯃꯥꯔꯒꯤ ꯏꯁꯨ ꯑꯁꯤꯗ ꯄꯣꯂꯤꯁꯤ ꯕꯦꯂꯦꯟꯁ ꯑꯣꯏꯅꯕ ꯍꯣꯠꯅꯔꯤ꯫ ꯗꯦꯃꯣꯀ꯭ꯔꯦꯁꯤꯒꯤ ꯀꯃꯤꯠꯃꯦꯟꯁꯨ ꯎꯠꯄ, ꯑꯗꯨꯒ ꯃꯐꯝ ꯑꯁꯤꯗ ꯆꯥꯏꯅꯥꯒꯤ ꯏꯟꯐ꯭ꯂꯨꯌꯦꯟꯁ ꯍꯦꯟꯒꯠꯂꯤꯕ ꯑꯁꯤꯕꯨꯁꯨ ꯍꯟꯊꯍꯟꯕ ꯄꯥꯝꯃꯤ꯫ ꯑꯗꯨꯒ ꯃ꯭ꯌꯥꯟꯃꯥꯔ ꯖꯨꯟꯇꯥ ꯒꯣꯔꯃꯦꯟꯅ ꯏꯟꯗꯤꯌꯥꯕꯨ ꯁꯄꯣꯔꯠ ꯇꯧꯔꯤ ꯍꯥꯏꯕ ꯊꯧꯗꯣꯛ ꯑꯁꯤꯅ ꯈꯪꯕ ꯉꯝꯃꯤ ꯃꯗꯨꯗꯤ ꯃ꯭ꯌꯥꯟꯃꯥꯔꯗ ꯕꯦꯁ ꯑꯣꯏꯕ NSCN-Kꯒꯤ ꯀꯦꯝꯞꯇ ꯏꯟꯗꯤꯌꯥꯟ ꯑꯥꯔꯃꯤꯅ ꯆꯪꯁꯤꯟꯗꯨꯅ ꯁꯔꯖꯤꯀꯦꯜ ꯁ꯭ꯇ꯭ꯔꯥꯏꯛ ꯇꯧꯈꯤꯕꯗ ꯖꯨꯟꯇꯥ ꯒꯣꯔꯃꯦꯟꯅ ꯁꯄꯣꯔꯠ ꯇꯧꯈꯤ꯫ ꯃꯈꯣꯏꯅ ꯀꯔꯤꯁꯨ ꯑꯊꯤꯡꯕ ꯄꯤꯈꯤꯗꯦ꯫ ꯑꯗꯨꯕꯨ ꯏꯟꯗꯤꯌꯥꯅ ꯃ꯭ꯌꯥꯟꯃꯥꯔ ꯏꯁꯨꯗ ꯍꯧꯈꯤꯕ ꯆꯍꯤ ꯈꯔꯁꯤꯗ ꯐꯣꯡꯅ ꯁꯄꯣꯔꯠ ꯇꯧꯗꯕꯅ ꯖꯨꯟꯇꯥ ꯒꯣꯔꯃꯦꯟꯅ ꯆꯥꯏꯅꯥꯒ ꯍꯦꯟꯅ ꯃꯔꯤ ꯅꯛꯁꯤꯟꯅꯔꯤ꯫ ꯆꯥꯏꯅꯥꯒ ꯖꯨꯟꯇꯥꯒ ꯅꯛꯁꯤꯟꯅꯕ ꯔꯤꯂꯦꯁꯟ ꯑꯁꯤꯗ ꯏꯟꯗꯤꯌꯥꯅ ꯅꯨꯡꯅꯥꯡꯕ ꯐꯥꯎꯗꯕ ꯉꯝꯗꯦ꯫ ꯃꯔꯝꯗꯤ Association of South East Asian Nations, ꯑꯥꯁꯤꯌꯥꯟꯗ India ꯃꯍꯥꯛꯀꯤ ꯑꯀꯟꯕ ꯅꯣꯛ ꯑꯃ ꯄꯤꯕ ꯄꯥꯝꯃꯤ꯫ ꯗ ꯍꯤꯟꯗꯨꯒꯤ ꯔꯤꯄꯣꯔꯠꯀꯤ ꯃꯇꯨꯡ ꯏꯟꯅ, ꯁꯦꯀ꯭ꯌꯨꯔꯤꯇꯤ ꯑꯦꯖꯦꯟꯁꯤꯁꯤꯡꯅ ꯑꯦꯂꯔꯠ ꯇꯧꯔꯤ ꯃꯗꯨꯗꯤ ꯃ꯭ꯌꯥꯟꯃꯥꯔꯗ ꯃꯤꯂꯤꯇꯔꯤ ꯒꯣꯔꯃꯦꯟꯗꯒꯤ ꯚꯥꯔꯠꯅ ꯂꯥꯞꯊꯣꯛꯄ ꯑꯁꯤꯅ ꯃꯔꯝ ꯑꯣꯏꯗꯨꯅ ꯕꯣꯔꯗꯔꯒ ꯅꯛꯅꯕ ꯃꯐꯝꯁꯤꯡꯗ ꯂꯩꯕ ꯔꯦꯕꯦꯜ ꯒ꯭ꯔꯨꯞꯁꯤꯡ ꯑꯃꯨꯛ ꯍꯟꯅ ꯄꯨꯟꯁꯤꯟꯕꯗ ꯃꯇꯦꯡ ꯐꯪꯕ ꯌꯥꯏ꯫ ꯑꯗꯨꯒ ꯅꯣꯔꯠ ꯏꯁꯇ ꯑꯃꯨꯛ ꯍꯟꯅ ꯔꯦꯕꯦꯜ ꯒ꯭ꯔꯨꯞꯁꯤꯡ ꯑꯦꯛꯇꯤꯚ ꯑꯣꯏꯔꯛꯀꯗ꯭ꯔꯥ ꯍꯥꯏꯅ ꯚꯥꯔꯠꯅ ꯀꯤꯔꯤ꯫ ꯑꯗꯨꯒ ꯃꯅꯤꯄꯨꯔꯒꯤ ꯃꯇꯥꯡꯗ ꯃ꯭ꯌꯥꯟꯃꯥꯔꯗ ꯊꯣꯛꯂꯤꯕ ꯁꯤꯚꯤꯜ ꯋꯥꯔ ꯑꯁꯤꯅ ꯆꯥꯎꯅ ꯏꯐꯦꯛ ꯄꯤꯔꯤ꯫ ꯂꯥꯟ ꯑꯁꯤꯅ ꯃꯅꯤꯄꯨꯔꯗ ꯇꯪꯗꯨ ꯂꯩꯇꯥꯗꯕ ꯑꯃ ꯊꯣꯛꯍꯜꯂꯤ꯫ ꯃ꯭ꯌꯥꯟꯃꯥꯔꯒ ꯃꯅꯤꯄꯨꯔꯒ ꯂꯩꯅꯔꯤꯕ ꯃꯔꯤ ꯑꯁꯤ ꯁꯨꯞꯅꯒꯤ ꯌꯨꯝꯂꯣꯟꯅꯕ ꯂꯩꯕꯥꯛ ꯑꯃ ꯑꯣꯏꯕꯇ ꯅꯠꯇꯦ꯫ ꯃꯅꯤꯄꯨꯔꯗ ꯂꯩꯕ ꯇꯣꯉꯥꯟ ꯇꯣꯉꯥꯟꯕ ꯑꯟꯗꯔꯒ꯭ꯔꯥꯎꯟ ꯒ꯭ꯔꯨꯞꯁꯤꯡ ꯃꯅꯤꯄꯨꯔ ꯑꯃꯗꯤ ꯃ꯭ꯌꯥꯟꯃꯥꯔꯗ ꯑꯣꯄꯔꯦꯠ ꯇꯧꯔꯤ꯫ ꯃ꯭ꯌꯥꯟꯃꯥꯔꯒꯤ ꯂꯥꯟ ꯑꯁꯤꯅ ꯃꯐꯝ ꯑꯗꯨꯗ ꯆꯔꯥꯡꯅꯔꯛꯄꯗꯒꯤ ꯃꯅꯤꯄꯨꯔ ꯑꯃꯗꯤ ꯌꯨꯝꯂꯣꯟꯅꯕ ꯃꯤꯖꯣꯔꯥꯝꯗ ꯆꯪꯊꯣꯛ ꯆꯪꯁꯤꯟ ꯇꯧꯔꯛꯂꯤ꯫ ꯃꯤꯗꯤꯌꯥ ꯔꯤꯄꯣꯔꯠꯀꯤ ꯃꯇꯨꯡ ꯏꯟꯅ, ꯃꯩꯇꯩ ꯑꯟꯗꯔꯒ꯭ꯔꯥꯎꯟꯁꯤꯡꯅ ꯃ꯭ꯌꯥꯟꯃꯥꯔꯗ ꯖꯨꯟꯇꯥꯒꯤ ꯁꯄꯣꯔꯠ ꯇꯧꯔꯤ, ꯑꯗꯨꯒ ꯀꯨꯀꯤ ꯃꯤꯂꯤꯇꯦꯟꯠꯁꯤꯡꯅ ꯄ꯭ꯔꯣ ꯗꯦꯃꯣꯀ꯭ꯔꯦꯁꯤ ꯁꯄꯣꯔꯠ ꯇꯧꯕ ꯏꯊꯅꯤꯛ ꯃꯤꯂꯤꯇꯦꯟꯠ ꯒ꯭ꯔꯨꯞꯁꯤꯡꯗ ꯌꯥꯎꯔꯤ꯫ ꯃ꯭ꯌꯥꯟꯃꯥꯔꯗ ꯗꯦꯃꯣꯀ꯭ꯔꯦꯁꯤ ꯍꯜꯂꯛꯅꯕ ꯂꯥꯟ ꯍꯧꯔꯤꯕ ꯄꯤꯄꯜꯁ ꯗꯤꯐꯦꯟꯁ ꯐꯣꯔꯁ, PDFꯇ ꯀꯨꯀꯤ ꯃꯤꯂꯤꯇꯦꯟꯠꯁꯤꯡ ꯌꯥꯎꯔꯤ꯫ ꯃꯔꯨꯑꯣꯏꯅ KNA ꯃꯁꯤꯒꯤ ꯁꯔꯨꯛ ꯑꯃ ꯑꯣꯏꯔꯤ꯫ ꯑꯗꯨꯒ ꯃꯩꯇꯩ ꯑꯟꯗꯔꯒ꯭ꯔꯥꯎꯟꯁꯤꯡꯗ PLA ꯑꯃꯗꯤ KYKL ꯖꯨꯟꯇꯥꯒ ꯈꯨꯠꯁꯝꯅꯔꯤ꯫ ꯃꯔꯝ ꯑꯁꯤꯅ ꯃꯅꯤꯄꯨꯔꯒꯤ ꯂꯥꯟꯒꯤ ꯆꯩꯔꯛꯇ ꯀꯨꯀꯤ ꯃꯤꯂꯤꯇꯦꯟꯠ KNA, KNOꯒ PLAꯒ ꯇꯣꯏꯅ ꯈꯨꯠ ꯊꯣꯛꯅꯈꯤ꯫ ꯑꯗꯨꯒ ꯃꯁꯤꯁꯨ ꯑꯉꯛꯄꯅꯤ, ꯃꯗꯨꯗꯤ ꯀꯨꯀꯤ ꯃꯤꯂꯤꯇꯦꯟꯠꯁꯤꯡꯅ ꯈꯨꯠꯇ ꯈꯨꯠꯂꯥꯏ ꯄꯥꯏꯗꯨꯅ ꯃ꯭ꯌꯥꯟꯃꯥꯔꯗ ꯗꯦꯃꯣꯀ꯭ꯔꯦꯁꯤꯒꯤ ꯁꯄꯣꯔꯠ ꯇꯧꯔꯤ꯫ ꯑꯗꯨꯒ ꯃꯅꯤꯄꯨꯔꯗꯅ ꯁꯦꯟꯇꯔ ꯑꯃꯗꯤ ꯃꯅꯤꯄꯨꯔ ꯒꯣꯔꯃꯦꯟꯒ ꯄꯤꯁ ꯑꯦꯒ꯭ꯔꯤꯃꯦꯟꯠ ꯇꯧꯅꯗꯨꯅ ꯃꯩꯇꯩꯁꯤꯡꯗ ꯈꯠꯅꯕ ꯍꯧꯔꯤ꯫ ꯑꯗꯨꯕꯨ ꯀꯨꯀꯤꯁꯤꯡꯒꯤ ꯃꯤꯂꯤꯇꯦꯟꯠ ꯒ꯭ꯔꯨꯞ ZRO, ZRAꯅ ꯃ꯭ꯌꯥꯟꯃꯥꯔꯗ ꯖꯨꯟꯇꯥꯒ ꯈꯨꯠꯁꯝꯅꯔꯤ ꯑꯃꯗꯤ ꯃꯅꯤꯄꯨꯔꯗꯅ ꯃꯩꯇꯩꯁꯤꯡꯒ ꯈꯠꯅꯔꯤ꯫ ꯃꯁꯤ ꯀꯨꯀꯤ ꯃꯤꯂꯤꯇꯦꯟꯠꯁꯤꯡꯒꯤ ꯃꯔꯛꯇ ꯀꯟꯇ꯭ꯔꯥꯗꯤꯛꯁꯟ ꯑꯃꯅꯤ꯫ KNA, KNOꯅ ꯄ꯭ꯔꯣ ꯗꯦꯃꯣꯀ꯭ꯔꯦꯁꯤꯗ ꯁꯄꯣꯔꯠ ꯇꯧꯔꯤ, ꯑꯗꯨꯒ ZRO, ZRAꯅ ꯖꯨꯟꯇꯥꯒꯤ ꯁꯄꯣꯔꯠ ꯇꯧꯔꯤ꯫ ꯃ꯭ꯌꯥꯟꯃꯥꯔ ꯂꯥꯟ ꯑꯁꯤꯅ ꯃꯅꯤꯄꯨꯔꯗ ꯄꯤꯔꯤꯕ ꯏꯐꯦꯛ ꯑꯁꯤ ꯃꯁꯤꯅꯁꯨ ꯂꯣꯏꯗꯦ꯫ ꯄ꯭ꯔꯣ ꯗꯦꯃꯣꯀ꯭ꯔꯦꯁꯤ ꯁꯄꯣꯔꯇꯔꯁꯤꯡꯒꯤ ꯃꯊꯛꯇ ꯖꯨꯟꯇꯥꯒꯤ ꯑꯦꯌꯔ ꯁ꯭ꯇ꯭ꯔꯥꯏꯛꯇꯒꯤ ꯍꯧꯈꯤꯕ ꯊꯥ 7ꯇ ꯃ꯭ꯌꯥꯟꯃꯥꯔꯗꯒꯤ ꯔꯤꯐ꯭ꯌꯨꯖꯤ 5000 ꯍꯦꯟꯕ ꯃꯅꯤꯄꯨꯔꯒꯤ ꯀꯥꯝꯖꯣꯡ ꯗꯤꯁꯇ꯭ꯔꯤꯛꯇ ꯆꯪꯖꯐꯝ ꯂꯧꯗꯨꯅ ꯂꯩꯅꯔꯤ꯫ ꯃꯅꯤꯄꯨꯔꯒꯤ ꯀꯥꯝꯖꯣꯡꯗ ꯂꯩꯔꯤꯕ ꯔꯤꯐ꯭ꯌꯨꯖꯤꯁꯤꯡ ꯑꯁꯤꯒꯤ ꯃꯔꯝꯗꯒꯤ ꯃꯐꯝ ꯑꯁꯤꯒꯤ ꯄ꯭ꯔꯖꯥꯁꯤꯡ ꯇꯪꯗꯨ ꯂꯩꯇꯥꯗꯕ ꯑꯃꯗꯤ ꯃꯤꯄꯥꯏꯅꯕ ꯐꯥꯎꯅꯔꯤ꯫ ꯃꯅꯤꯄꯨꯔ ꯂꯩꯉꯥꯛꯅ ꯃꯈꯣꯏꯕꯨ ꯃꯁꯛ ꯈꯪꯗꯣꯛꯄꯒ ꯂꯣꯏꯅꯅ ꯕꯥꯏꯑꯣꯃꯦꯇ꯭ꯔꯤꯛꯁ ꯂꯧꯗꯨꯅ ꯀꯦꯝꯞꯁꯤꯡꯗ ꯊꯝꯂꯤ ꯑꯃꯗꯤ ꯃꯈꯣꯏꯕꯨ ꯃ꯭ꯌꯥꯟꯃꯥꯔꯗ ꯍꯜꯍꯟꯈꯤꯅꯅꯕ ꯊꯧꯔꯥꯡ ꯂꯧꯈꯠꯄꯁꯨ ꯂꯦꯞꯇ꯭ꯔꯤ꯫ ꯑꯗꯨꯒ ꯑꯇꯣꯞꯄ ꯅꯥꯀꯜ ꯑꯃꯗꯅ ꯃ꯭ꯌꯥꯟꯃꯥꯔ ꯁꯤꯚꯤꯜ ꯋꯥꯔ ꯑꯁꯤꯗ ꯆꯥꯏꯅꯥꯅ ꯁꯥꯟꯅꯔꯤꯕ ꯂꯤꯂꯥ ꯑꯁꯤ ꯑꯉꯛꯄꯅꯤ꯫ ꯑꯔꯥꯀꯥꯟ ꯑꯥꯔꯃꯤ, ꯀꯥꯆꯤꯟ ꯏꯟꯗꯤꯄꯦꯟꯗꯦꯟꯁ ꯑꯥꯔꯃꯤ ꯌꯥꯎꯅ ꯔꯦꯕꯦꯜ ꯒ꯭ꯔꯨꯞ 26 ꯑꯁꯤꯕꯨ ꯆꯥꯏꯅꯥꯅ ꯃꯇꯦꯡ ꯇꯧꯔꯤ꯫ ꯅꯥꯀꯜ ꯑꯃꯗ ꯖꯨꯟꯇꯥꯒꯤ ꯕꯦꯛ ꯁꯄꯣꯔꯠ ꯇꯧꯔꯤ, ꯑꯗꯨꯒ ꯑꯇꯣꯞꯄ ꯅꯥꯀꯜ ꯑꯃꯗꯅ ꯔꯦꯕꯦꯜ ꯒ꯭ꯔꯨꯞꯁꯤꯡꯗ ꯈꯨꯠꯂꯥꯏ ꯄꯤꯔꯤ꯫ ꯆꯥꯏꯅꯥꯗꯒꯤ ꯐꯪꯕ ꯁꯣꯐꯤꯁꯇꯤꯀꯦꯠ ꯋꯤꯄꯟꯅ ꯃꯔꯝ ꯑꯣꯏꯗꯨꯅ ꯑꯥꯔꯃꯤ ꯆꯥꯎꯅ ꯑꯁꯣꯛ ꯑꯄꯟ ꯊꯣꯛꯂꯤ꯫ ꯆꯥꯏꯅꯥ ꯃ꯭ꯌꯥꯟꯃꯥꯔꯗ ꯆꯥꯎꯅ ꯏꯟꯚꯦꯁꯠꯃꯦꯟꯠ ꯇꯧꯔꯤ꯫ ꯃꯈꯣꯏꯅ ꯏꯟꯐ꯭ꯔꯥꯁ꯭ꯇ꯭ꯔꯛꯆꯔ ꯄ꯭ꯔꯣꯖꯦꯛ ꯀꯌꯥ ꯁꯦꯝꯒꯠꯂꯤ꯫ ꯃꯔꯝ ꯑꯁꯤꯅ ꯆꯥꯏꯅꯥ ꯃ꯭ꯌꯥꯟꯃꯥꯔꯗ ꯀꯔꯤꯒꯨꯝꯕ ꯃꯈꯜ ꯑꯃꯠꯇꯒꯤ ꯑꯌꯦꯠꯄ ꯄꯥꯝꯗꯦ꯫ ꯃ꯭ꯌꯥꯟꯃꯥꯔꯗ ꯊꯣꯛꯂꯤꯕ ꯁꯤꯚꯤꯜ ꯋꯥꯔ ꯑꯁꯤꯒꯤ ꯍꯧꯔꯛꯐꯝ ꯏꯇꯤꯍꯥꯁ ꯈꯪꯕ ꯇꯉꯥꯏ ꯐꯗꯦ꯫ ꯃ꯭ꯌꯥꯟꯃꯥꯔ ꯅꯤꯡꯈꯥ ꯇꯝꯈꯤꯕ ꯃꯇꯨꯡ ꯆꯥꯎꯔꯥꯛꯅ ꯆꯍꯤ 15ꯒꯤ ꯗꯦꯃꯣꯀ꯭ꯔꯦꯇꯤꯛ ꯒꯚꯔꯅꯦꯟꯁꯀꯤ ꯃꯇꯨꯡꯗ ꯑꯥꯔꯃꯤꯅ ꯂꯩꯕꯥꯛ ꯑꯁꯤꯗ ꯁꯥꯁꯟ ꯄꯥꯏꯁꯤꯟꯈꯤ꯫ ꯃꯁꯤ 1962ꯗ ꯖꯦꯅꯔꯦꯜ ꯅꯦ ꯋꯤꯟꯅ ꯔꯦꯖꯤꯝ ꯆꯦꯟꯖ ꯇꯧꯈꯤꯕꯗꯒꯤ ꯍꯧꯈꯤ꯫ 1988ꯇ ꯂꯩꯕꯥꯛ ꯑꯁꯤꯒꯤ ꯑꯔꯕꯥꯟ ꯑꯦꯔꯤꯌꯥꯗ ꯁꯥꯇ꯭ꯔꯁꯤꯡꯅ ꯂꯨꯆꯤꯡꯗꯨꯅ ꯔꯦꯕꯦꯂꯤꯌꯟ ꯍꯧꯈꯤ꯫ ꯃꯇꯝ ꯑꯗꯨꯗ ꯑꯥꯡ ꯁꯥꯟ ꯁꯨ ꯆꯤ ꯕ꯭ꯔꯤꯇꯦꯟꯗꯒꯤ ꯃꯍꯥꯛꯀꯤ ꯑꯅꯥꯕ ꯃꯃꯥꯕꯨ ꯌꯦꯡꯁꯤꯟꯅꯅꯕ ꯍꯜꯂꯛꯈꯤꯔꯝꯃꯤ꯫ ꯃꯍꯥꯛꯀꯤ ꯂꯨꯆꯤꯡ ꯃꯈꯥꯗ National League for Democracy, NLD, ꯁꯦꯝꯈꯤ, ꯑꯗꯨꯒ ꯑꯇꯣꯞꯄ ꯅꯥꯀꯜ ꯑꯃꯗꯅ ꯏꯈꯦꯡ ꯇꯥꯕ ꯁꯨꯞꯅꯝ ꯁꯥꯁꯟ ꯆꯠꯊꯔꯝꯃꯤ꯫ ꯆꯩꯔꯛ ꯑꯁꯤꯗ 1990ꯗ ꯑꯥꯔꯃꯤꯒꯤ ꯖꯦꯅꯔꯦꯜꯁꯤꯡꯅ ꯏꯂꯦꯛꯁꯟꯒꯤ ꯄꯔꯃꯤꯁꯟ ꯄꯤꯈꯤ ꯑꯃꯗꯤ ꯈꯨꯗꯣꯡꯊꯤꯕ ꯁꯤꯆꯨꯋꯦꯁꯟ ꯑꯁꯤꯗ NLDꯅ ꯏꯂꯦꯛꯁꯟꯗ ꯃꯥꯏ ꯄꯥꯛꯈꯤ꯫ ꯑꯗꯨꯕꯨ ꯏꯂꯦꯛꯁꯟ ꯔꯤꯖꯜꯠ ꯑꯁꯤ ꯏꯜꯂꯤꯒꯦꯜꯅꯤ ꯍꯥꯏꯅ ꯂꯥꯎꯊꯣꯛꯈꯤ ꯑꯃꯗꯤ ꯁꯨ ꯆꯤ ꯆꯥꯎꯔꯥꯛꯅ ꯆꯍꯤ 20 ꯐꯥꯎꯕ ꯍꯥꯎꯁ ꯑꯦꯔꯦꯁ ꯇꯧꯈꯤ꯫ ꯃꯇꯝꯒꯤ ꯃꯇꯨꯡ ꯏꯟꯅ ꯋꯦꯁꯇꯔꯟ ꯂꯩꯕꯥꯛꯁꯤꯡꯒꯤ ꯏꯀꯣꯅꯣꯃꯤꯛ ꯔꯦꯁꯇ꯭ꯔꯤꯛꯁꯟꯁꯤꯡ ꯑꯃꯗꯤ ꯃ꯭ꯌꯥꯟꯃꯥꯔꯒꯤ ꯁꯥꯎꯊ ꯏꯁ ꯑꯦꯁꯤꯌꯥꯒꯤ ꯑꯇꯣꯞꯄ ꯂꯩꯕꯥꯛꯁꯤꯡꯗꯒꯤ ꯁꯣꯠꯊꯕꯗꯒꯤ ꯑꯥꯔꯃꯤꯅ ꯃꯁꯤ ꯌꯥꯈꯤ ꯑꯃꯗꯤ 2008ꯇ ꯑꯅꯧꯕ ꯀꯟꯁꯇꯤꯇ꯭ꯌꯨꯁꯟ ꯁꯦꯝꯈꯤ꯫ ꯃꯁꯤꯗ ꯁꯔꯀꯥꯔꯗ ꯑꯥꯔꯃꯤꯒꯤ ꯔꯣꯜꯕꯨ ꯍꯦꯟꯅ ꯃꯐꯝ ꯄꯤꯈꯤ꯫ ꯑꯗꯨꯗꯒꯤ 2010ꯗ ꯏꯂꯦꯛꯁꯟ ꯄꯥꯡꯊꯣꯛꯈꯤ꯫ ꯁꯨ ꯆꯤꯕꯨ ꯑꯃꯨꯛ ꯍꯟꯅ ꯍꯥꯎꯁ ꯑꯦꯔꯦꯁ ꯇꯧꯈꯤ ꯑꯃꯗꯤ NLDꯅ ꯏꯂꯦꯛꯁꯟ ꯑꯁꯤꯕꯨ ꯄ꯭ꯔꯣꯇꯦꯁ ꯇꯧꯈꯤ꯫ ꯃꯤꯂꯤꯇꯔꯤ ꯒꯣꯔꯃꯦꯟꯠ ꯄꯥꯔꯇꯤꯅ ꯃꯥꯏ ꯄꯥꯛꯈꯤ ꯑꯃꯗꯤ ꯃꯍꯥꯛꯅ 2015 ꯐꯥꯎꯕ ꯁꯥꯁꯟ ꯇꯧꯈꯤ꯫ ꯃꯇꯝ ꯑꯁꯤꯗ ꯃꯍꯥꯛꯅ ꯃ꯭ꯌꯥꯟꯃꯥꯔꯒꯤ ꯏꯀꯣꯅꯣꯃꯤꯕꯨ ꯃꯅꯨꯡ ꯑꯃꯗꯤ ꯃꯄꯥꯟꯒꯤ ꯂꯦꯚꯦꯜꯗ ꯍꯥꯡꯗꯣꯛꯅꯕ ꯍꯣꯠꯅꯈꯤ꯫ 2011ꯗ ꯁꯨ ꯆꯤꯕꯨ ꯊꯥꯗꯣꯛꯈꯤ꯫ NLDꯅ 2015ꯒꯤ ꯏꯂꯦꯛꯁꯟꯗ ꯁꯔꯨꯛ ꯌꯥꯈꯤ꯫ ꯐꯠꯇ꯭ꯔꯕ ꯐꯤꯕꯝ ꯑꯃꯗꯤ ꯄ꯭ꯔꯤꯗꯤꯛꯁꯟ ꯀꯌꯥꯒꯤ ꯇꯨꯡ ꯑꯣꯏꯅꯔꯝꯂꯒ ꯄꯥꯔꯇꯤꯅ ꯄꯥꯔꯂꯥꯃꯦꯟꯠꯀꯤ ꯍꯥꯎꯁ ꯑꯅꯤꯃꯛꯀꯤ ꯑꯃꯗꯤ ꯑꯌꯥꯝꯕ ꯁ꯭ꯇꯦꯠ ꯑꯦꯁꯦꯝꯕ꯭ꯂꯤꯗ ꯆꯥꯎꯅ ꯃꯥꯏ ꯄꯥꯛꯈꯤ꯫ NLDꯅ ꯁꯔꯀꯥꯔ ꯐꯅ ꯁꯦꯝꯂꯕꯁꯨ ꯍꯣꯝ, ꯗꯤꯐꯦꯟꯁ ꯑꯃꯗꯤ ꯕꯣꯔꯗꯔꯒ ꯃꯔꯤ ꯂꯩꯅꯕ ꯃꯤꯅꯤꯁꯇ꯭ꯔꯤꯁꯤꯡ 2008ꯀꯤ ꯀꯟꯁꯇꯤꯇ꯭ꯌꯨꯁꯟꯒꯤ ꯃꯇꯨꯡ ꯏꯟꯅ ꯑꯥꯔꯃꯤꯒꯤ ꯅꯥꯛꯇ ꯂꯩꯔꯝꯃꯤ꯫ ꯅꯕꯦꯝꯕꯔ 2020ꯗ ꯑꯃꯨꯛ ꯍꯟꯅ ꯏꯂꯦꯛꯁꯟꯗ ꯁꯨ ꯆꯤ ꯑꯃꯗꯤ NLDꯅ ꯀꯟꯇꯤꯅ꯭ꯌꯨ ꯑꯍꯨꯝꯂꯛ ꯁꯨꯕ ꯑꯣꯏꯅ ꯃꯥꯏ ꯄꯥꯛꯈꯤ꯫ ꯑꯗꯨꯕꯨ ꯈꯥꯡꯕ ꯋꯥꯔꯕ ꯑꯥꯔꯃꯤ ꯂꯤꯗꯔꯁꯤꯡ ꯑꯃꯗꯤ ꯔꯤꯇꯥꯌꯔꯒꯤ ꯃꯅꯥꯛ ꯅꯛꯁꯤꯜꯂꯛꯂꯕ ꯀꯃꯥꯟꯗꯤꯡ ꯖꯦꯅꯔꯦꯜ ꯃꯤꯟ ꯑꯪ ꯍꯂꯥꯏꯡꯅ ꯑꯃꯨꯛ ꯍꯟꯅ ꯁꯤꯡꯍꯥꯁꯟꯗ ꯐꯝꯅꯅꯕ ꯗꯤꯁꯤꯖꯟ ꯂꯧꯈꯤ ꯑꯃꯗꯤ ꯐꯦꯕ꯭ꯔꯨꯋꯥꯔꯤ 2021ꯗ ꯂꯩꯕꯥꯛ ꯑꯁꯤꯗ ꯑꯃꯨꯛ ꯍꯟꯅ ꯔꯦꯖꯤꯝ ꯆꯦꯟꯖ ꯇꯧꯈꯤ꯫ ꯏꯂꯦꯛꯁꯟꯕꯨ ꯀꯦꯟꯁꯦꯜ ꯇꯧꯗꯨꯅ NLDꯕꯨ ꯏꯜꯂꯤꯒꯦꯜꯅꯤ ꯍꯥꯏꯅ ꯂꯥꯎꯊꯣꯛꯈꯤ꯫ ꯄꯥꯔꯇꯤꯒꯤ ꯂꯤꯗꯔ ꯀꯌꯥ ꯖꯦꯜꯗ ꯊꯥꯖꯤꯟꯈꯤ, ꯑꯗꯨꯒ ꯀꯌꯥ ꯑꯃꯅ ꯍꯥꯠꯈꯤ꯫ ꯁꯨ ꯆꯤꯕꯨ ꯃꯔꯥꯜ ꯀꯌꯥ ꯁꯤꯖꯤꯟꯗꯨꯅ ꯆꯥꯎꯔꯥꯛꯅ ꯆꯍꯤ 30ꯒꯤ ꯁꯦꯟꯇꯦꯟꯁ ꯄꯤꯗꯨꯅ ꯖꯦꯜꯗ ꯊꯥꯖꯤꯟꯈꯤ꯫ ꯐꯦꯕ꯭ꯔꯨꯋꯥꯔꯤ 2021ꯒꯤ ꯔꯤꯖꯤꯝ ꯆꯦꯟꯖꯀꯤ ꯃꯇꯨꯡꯗ ꯂꯩꯕꯥꯛ ꯄꯨꯝꯕꯗ, ꯃꯔꯨꯑꯣꯏꯅ ꯑꯔꯕꯥꯟ ꯑꯦꯔꯤꯌꯥꯁꯤꯡꯗ ꯄꯥꯛ ꯆꯥꯎꯅ ꯄ꯭ꯔꯣꯇꯦꯁ ꯇꯧꯕ ꯍꯧꯈꯤ꯫ ꯑꯥꯔꯃꯤꯅ ꯃꯁꯤꯗ ꯃꯤꯅꯨꯡꯁꯤ ꯈꯪꯗꯅ ꯔꯤꯑꯦꯛ ꯇꯧꯈꯤ꯫ ꯃꯤꯑꯣꯏ ꯂꯤꯁꯤꯡ ꯀꯌꯥ ꯍꯥꯠꯈꯤ, 20,000ꯗꯒꯤ ꯍꯦꯟꯕꯁꯤꯡ ꯖꯦꯜꯗ ꯊꯥꯖꯤꯟꯈꯤ, ꯑꯦꯌꯔ ꯁ꯭ꯇ꯭ꯔꯥꯏꯛ ꯇꯧꯈꯤ ꯑꯃꯗꯤ ꯆꯥꯎꯔꯥꯛꯅ ꯃꯤꯑꯣꯏ ꯂꯥꯈ 10ꯗꯒꯤ ꯍꯦꯟꯕ ꯃꯌꯨꯝ ꯃꯀꯩ ꯊꯥꯗꯣꯛꯅꯈꯤ꯫ ꯃꯤꯑꯣꯏ ꯂꯤꯁꯤꯡ ꯀꯌꯥ ꯌꯨꯝꯂꯣꯟꯅꯕ ꯂꯩꯕꯥꯛ, ꯃꯔꯨꯑꯣꯏꯅ ꯊꯥꯏꯂꯦꯟꯗ ꯆꯪꯖꯐꯝ ꯂꯧꯅꯈꯤ꯫ ꯃ꯭ꯌꯥꯟꯃꯥꯔꯅ ꯍꯧꯖꯤꯛ ꯐꯣꯔꯦꯟ ꯏꯟꯇꯔꯐꯤꯔꯦꯟꯁꯀꯤ ꯆꯩꯊꯦꯡ ꯐꯪꯂꯤ꯫ 1950ꯒꯤ ꯗꯤꯀꯦꯠꯀꯤ ꯃꯇꯝꯗ CIAꯅ ꯀꯨꯑꯣꯃꯤꯟꯇꯥꯡ KMTꯒꯤ ꯁꯄꯣꯔꯠ ꯇꯧꯈꯤꯕ ꯑꯣꯏꯔꯣ, ꯅꯠꯇ꯭ꯔꯒ 1980ꯒꯤ ꯗꯤꯀꯦꯠꯇ ꯄ꯭ꯔꯣ ꯗꯦꯃꯣꯀ꯭ꯔꯦꯁꯤ ꯐꯣꯔꯁꯁꯤꯡꯕꯨ ꯊꯥꯏꯂꯦꯟꯗ ꯐꯟ ꯑꯃꯗꯤ ꯇ꯭ꯔꯦꯅꯤꯡ ꯄꯤꯈꯤꯕ ꯑꯣꯏꯔꯣ, ꯑꯗꯨꯒ ꯍꯧꯖꯤꯛꯅ NUG ꯑꯃꯗꯤ ꯏꯊꯅꯤꯛ ꯑꯥꯔꯝ ꯑꯣꯔꯒꯅꯥꯏꯖꯦꯁꯟꯁ ꯑꯦꯂꯥꯏꯠ, EAOꯁꯤꯡꯅ US ꯀꯣꯡꯒ꯭ꯔꯦꯁꯇꯒꯤ ꯃꯤꯂꯤꯌꯟ ꯗꯣꯂꯔ 525ꯒꯤ ꯃꯇꯦꯡ ꯑꯃꯗꯤ 200 ꯃꯤꯂꯤꯌꯟ ꯗꯣꯂꯔꯒꯤ ꯍ꯭ꯌꯨꯃꯦꯅꯤꯇꯦꯔꯤꯌꯟ ꯑꯦꯗ ꯅꯤꯔꯤ꯫ EAOꯁꯤꯡꯗ ꯑꯃꯦꯔꯤꯀꯥꯅ ꯁꯄꯣꯔꯠ ꯇꯧꯕ ꯑꯁꯤꯅ ꯏꯟꯁꯔꯖꯦꯟꯠꯁꯤꯡꯒꯤ ꯅꯤꯡꯇꯝꯕꯒꯤ ꯑꯁꯥ ꯄꯤꯔꯤ꯫ ꯄꯨꯝꯅꯃꯛꯁꯤꯒꯤ ꯃꯇꯥꯏꯗ ꯃ꯭ꯌꯥꯟꯃꯥꯔ ꯍꯧꯖꯤꯛ ꯇꯪꯗꯨ ꯂꯩꯇꯥꯗꯕ ꯑꯋꯥꯕ ꯐꯤꯕꯝꯗ ꯂꯩꯔꯤ, ꯑꯗꯨꯒ ꯆꯠꯊꯔꯤꯕ ꯁꯤꯚꯤꯜ ꯋꯥꯔ ꯑꯁꯤꯗ ꯃꯅꯤꯄꯨꯔꯁꯨ ꯋꯥꯗꯕ ꯉꯝꯂꯣꯏ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫